ꯃꯃꯤꯡ ꯆꯟꯕꯗꯅꯦ ꯅꯣꯏꯁꯦ ꯑꯦꯅꯤꯃꯁꯅ ꯐꯥꯎꯕ ꯈꯣꯡꯄꯥꯡ ꯀꯥꯎꯔ ꯇꯥꯔꯛꯀꯅꯦꯕ꯫ ꯅꯣꯏ ꯈꯥꯏ ꯈꯪꯗ꯭ꯔꯣ ꯅꯊꯤꯕꯣꯡ ꯆꯥꯏꯗꯣ? ꯃꯤꯒꯤ ꯑꯩꯈꯣꯏꯒꯨꯝꯕ ꯅꯣꯏꯒꯨꯝꯕ ꯆꯥꯎꯈꯠꯇꯕ ꯖꯪꯒꯜ ꯖꯔꯥꯡꯗ ꯀꯩꯅꯣ ꯈꯔ ꯅꯥꯄꯤ ꯈꯔ ꯍꯦꯛꯑꯒ ꯇꯩꯊꯣꯛꯄ ꯃꯤꯗꯣ ꯃꯥꯜꯂꯨꯔꯕꯣ? ꯃꯌꯥꯝ, ꯑꯩꯅ ꯉꯔꯥꯡ ꯚꯤꯗꯤꯑꯣ ꯑꯃ ꯊꯥꯒꯠꯈꯤꯕꯗꯣ, ꯍꯥꯏꯗꯤ ꯑꯁꯥꯝ ꯔꯥꯏꯐꯜꯅ ꯕꯪꯀꯔ ꯁꯥꯈꯤꯕ ꯁꯨꯃꯥꯏꯅ ꯂꯥꯏꯐꯝꯗ ꯊꯦꯡꯅꯕꯒꯤ ꯃꯇꯥꯡꯗ ꯊꯥꯒꯠꯈꯤꯕꯗꯣ꯫ ꯑꯗꯨꯒ ꯑꯩꯅ ꯉꯔꯥꯡꯁꯨ ꯍꯥꯏꯈ꯭ꯔꯦ, ꯑꯩꯈꯣꯏꯒꯤ ꯖꯤꯔꯤꯗꯁꯨ ꯀꯩꯅꯣ ꯇꯧꯗꯅ ꯑꯣꯇꯣꯃꯦꯇꯤꯛ ꯔꯥꯏꯐꯜꯁ ꯀꯥꯞꯄꯛꯄꯗ ꯁꯨꯃꯥꯏꯅ ꯑꯩꯈꯣꯏꯅ ꯃꯤ ꯄꯨꯊꯣꯛ ꯈꯣꯠꯂꯣ ꯍꯥꯏꯔꯒ ꯃꯣꯏꯅ ꯑꯁꯥꯝ ꯔꯥꯏꯐꯜ ꯀꯨꯝꯊꯔꯛꯄꯗꯣ, ꯑꯩꯈꯣꯏꯁꯦ ꯑꯁꯥꯝ ꯔꯥꯏꯐꯜ ꯃꯁꯛ ꯈꯪꯗꯕ ꯃꯤꯔꯣ? ꯍꯥ? ꯅꯣꯏꯒꯨꯝꯕ ꯑꯟꯏꯖꯨꯀꯦꯇꯦꯠ ꯑꯣꯏꯕ ꯃꯤꯅꯤ ꯍꯥꯏꯅ ꯈꯜꯂꯨꯔꯕꯣ? ꯑꯩꯉꯣꯟꯗ ꯁꯨꯃꯥꯏꯅ ꯀꯃꯦꯟꯗ, ꯀꯩꯕ ꯃꯃꯤꯡꯁꯤꯕꯣ? ꯃꯃꯤꯡꯁꯦ ꯄꯥꯕꯒ ꯇꯨꯀꯠꯆꯩ꯫ ꯁꯛꯊꯨ ARꯒꯤ ꯌꯨꯅꯤꯐꯣꯔꯝꯁꯨ ꯈꯪꯗꯕ ꯅꯣꯏ ꯃꯩꯇꯩ ꯁꯥ, ꯃꯤꯠꯁꯨ ꯂꯥꯏꯌꯦꯡꯉꯨꯆꯣ꯫ ꯑꯗꯒꯤ ꯁꯛꯊꯨ ꯅꯁꯛꯇꯨꯒ ꯏꯁꯣꯔ ꯂꯣꯏ ꯈꯪꯕꯅꯦ, ꯅꯣꯏꯒꯤ ꯆꯤꯟ ꯊꯤꯕꯗꯣ ꯇꯧꯔꯛꯀꯅꯨ ꯍꯥꯏꯌꯦ꯫ ꯑꯟꯏꯖꯨꯀꯦꯇꯦꯠ ꯃꯤꯅꯤꯅ ꯀꯗꯥꯏꯗ ꯈꯪꯒꯅꯤ ARꯒꯤ ꯌꯨꯅꯤꯐꯣꯔꯝ ꯀꯥꯏ? ꯅꯣꯏꯒꯨꯝꯕ ꯁꯛꯊꯨ ꯃꯆꯥ, ꯅꯣꯏꯒꯨꯝꯕ ꯃꯤꯅꯥꯏ ꯃꯆꯥ, ꯅꯣꯏꯒꯨꯝꯕ ꯑꯦꯅꯤꯃꯜꯁꯀꯤ ꯃꯐꯝꯗ ꯐꯥꯎꯕ ꯌꯥꯎꯗ꯭ꯔꯦ ꯍꯥꯏꯕ ꯅꯣꯏꯁꯦ꯫ ꯃꯣꯏꯒꯤ ꯍ꯭ꯌꯨꯃꯦꯟ ꯕꯤꯡꯁꯇ ꯅꯠꯇꯦꯕ, human beings only, not human beings, you are not included in animals also. ꯅꯣꯏ ꯑꯦꯅꯤꯃꯜꯁꯇ ꯐꯥꯎꯕ ꯃꯃꯤꯡ ꯆꯟꯕꯗꯅꯦ ꯅꯣꯏꯁꯦ ꯑꯦꯅꯤꯃꯜꯁꯅ ꯐꯥꯎꯕ ꯈꯣꯡꯄꯥꯡ ꯀꯥꯎꯔ ꯇꯥꯔꯛꯀꯅꯦꯕ꯫ ꯅꯣꯏꯒꯨꯝꯕ ꯆꯥꯎꯈꯠꯇꯕ ꯑꯟꯁꯤꯚꯤꯂꯥꯏꯁ ꯑꯣꯏꯕ ꯃꯤꯁꯦ ꯑꯩꯈꯣꯏꯅ ꯌꯨꯅꯤꯐꯣꯔꯝ ꯈꯪꯉꯣꯏ ꯍꯥꯏꯅ ꯈꯜꯂꯤꯔꯣ? ꯅꯣꯏꯅ ꯇꯧꯔꯤꯕ ꯃꯌꯥꯝꯗꯣ ꯑꯩꯈꯣꯏꯅ ꯈꯪꯉꯣꯏ ꯍꯥꯏꯅ ꯈꯜꯂꯤꯔꯣ? ꯅꯣꯏꯒꯨꯝꯕ ꯆꯥꯎꯈꯠꯇꯕ ꯃꯤꯗꯣ ꯍꯥꯏꯁꯤꯅꯤ, ꯅꯣꯏꯒꯤ ꯕꯔꯃꯥꯗꯣ, ꯅꯣꯏꯒꯤ ꯕꯔꯃꯥꯗ ꯆꯠꯈꯣ꯫ ꯑꯩꯈꯣꯏꯒꯤ ꯃꯅꯤꯄꯨꯔꯁꯤ ꯌꯥꯝꯅ ꯑꯩꯈꯣꯏ ꯏꯪ ꯇꯞꯅ ꯅꯨꯡꯁꯤꯅ ꯂꯩꯔꯤꯕ ꯃꯅꯤꯄꯨꯔꯁꯤꯗ ꯅꯣꯏ ꯂꯥꯛꯑꯒ ꯅꯣꯏꯅ ꯆꯨꯀꯣꯠ ꯆꯨꯀꯣꯠ ꯇꯧꯔꯒ, ꯅꯣꯏꯅ ꯁꯨꯃꯥꯏꯅ ꯇꯧꯔꯒ ꯑꯩꯈꯣꯏꯅ ꯊꯝꯕꯤꯔꯦ, ꯅꯨꯡꯁꯤꯅ ꯆꯥꯟꯅ ꯂꯩꯔꯁꯤ ꯍꯥꯏꯔꯦ꯫ ꯑꯗꯨꯏ ꯃꯊꯛꯇ ꯅꯣꯏꯅ ꯑꯣꯟꯈꯠꯇꯅ ꯅꯦꯠꯁꯜꯂꯛꯄꯗꯨꯗꯤ ꯇꯧꯔꯛꯀꯅꯣꯕ, ꯈꯪꯉꯕ? ꯑꯗꯨꯗꯤ ꯆꯠꯈꯣꯕ꯫ ꯅꯣꯏ ꯍꯧꯖꯤꯛ ꯑꯩꯈꯣꯏꯗ ꯍꯧꯔꯕ ꯅꯠꯇ꯭ꯔꯣ? ꯅꯣꯏ ꯑꯩꯈꯣꯏꯒꯤ ꯃꯐꯝꯁꯤꯗ ꯂꯩꯔꯒ ꯅꯣꯏ ꯀꯩ ꯀꯥꯟꯅꯕ ꯐꯪꯗꯣꯔꯤꯒꯦ? ꯅꯃꯥꯏꯗꯣ ꯏꯀꯥꯏ ꯈꯪꯗ꯭ꯔꯣ? ꯃꯤꯒꯤ ꯃꯤꯔꯝꯗ ꯂꯩꯔꯒ, ꯃꯤꯒꯤ ꯃꯌꯨꯝꯗ ꯂꯩꯔꯒ ꯅꯃꯥꯏꯗꯣ ꯏꯀꯥꯏ ꯈꯪꯗ꯭ꯔꯣ? ꯅꯊꯤꯕꯣꯡ ꯆꯥꯏꯗꯣ꯫ ꯃꯤꯒꯤ ꯏꯃꯨꯡꯗꯨꯒꯤ ꯅꯊꯤꯕꯣꯡ ꯆꯥꯏꯗꯣ ꯏꯀꯥꯏ ꯈꯪꯗ꯭ꯔꯣ? ꯁꯤ ꯌꯦꯡꯉꯣ, ꯑꯁꯤ ꯑꯩ ꯌꯥꯝ ꯁꯥꯎꯅꯤꯡꯉꯦ ꯁꯨꯃꯥꯏꯅ ꯇꯧꯔꯛꯄꯁꯦꯀꯣ꯫ ꯑꯗꯨꯗꯒꯤ ꯀꯩꯅꯣ, ꯅꯣꯏꯅ ꯍꯥꯠꯂꯤꯁꯦ ꯍꯥꯏꯕ, ꯅꯔꯣꯟꯐꯧ ꯁꯨꯗꯦꯅꯦ, ꯃꯩꯇꯩꯔꯣꯟ ꯉꯥꯡꯉꯤ, ꯅꯔꯣꯟꯐꯧ ꯁꯨꯗꯦꯅꯦ, ꯅꯃꯥꯏꯗꯣ ꯏꯀꯥꯏ ꯈꯪꯗ꯭ꯔꯣ? ꯃꯤ ꯃꯔꯣꯟ ꯉꯥꯡꯉꯤꯁꯦ꯫ ꯍꯥ? ꯅꯃꯥꯏꯗꯣ ꯏꯀꯥꯏ ꯈꯪꯗ꯭ꯔꯣ? ꯑꯩꯈꯣꯏ ꯃꯩꯇꯩ, ꯃꯩꯇꯩ ꯍꯥꯏꯕ ꯃꯩꯇꯩꯒꯤ ꯃꯔꯣꯟ ꯉꯥꯡꯉꯤꯁꯤꯕꯨ ꯅꯃꯥꯏꯗꯣ ꯏꯀꯥꯏ ꯈꯪꯗ꯭ꯔꯥ ꯍꯥꯏꯕꯅꯤꯗ ꯑꯩꯗꯤ꯫ ꯑꯗꯨꯝꯕ ꯆꯥꯎꯈꯠꯇꯕ ꯊꯕꯛꯇꯣ ꯇꯧꯔꯛꯀꯅꯣ꯫ ꯆꯨꯝꯅ ꯏꯪꯅ ꯇꯞꯅ꯫ ꯑꯗꯩ ꯉꯁꯤꯁꯨ ꯑꯩꯅ ꯄꯥꯎ ꯑꯃ ꯇꯥꯕꯅ ꯕꯦꯒ꯭ꯔꯥꯔꯣꯝꯗ ꯑꯩꯈꯣꯏ ꯖꯤꯔꯤꯕꯥꯝꯗ ꯍꯥꯏꯈꯤꯕꯒꯤ ꯃꯇꯨꯡ ꯏꯟꯅ ꯀꯅꯥꯅ ꯍꯥꯟꯅ ꯍꯧꯕ, ꯀꯅꯥꯅ ꯍꯥꯟꯅ ꯍꯧꯗꯕ, ꯍꯧꯕ ꯃꯤꯗꯣ ꯂꯩꯕ꯫ ꯉꯁꯤ ꯅꯨꯃꯤꯠꯁꯦ ꯗꯦꯠ 31, ꯉꯁꯤꯗ ꯅꯣꯏꯅ ꯅꯣꯡꯃꯩ ꯀꯥꯞꯁꯜꯂꯛꯑꯦ ꯀꯨꯀꯤꯁꯤꯡꯅ꯫ ꯑꯩꯈꯣꯏ ꯂꯣꯏ ꯈꯪꯉꯦꯕ꯫ ꯅꯣꯏꯅꯅꯦ ꯑꯗꯨꯗ ꯀꯩꯅꯣ ꯇꯧꯔꯦ, ARꯒꯤ ꯌꯨꯅꯤꯐꯣꯔꯝ ꯀꯩꯅꯣ ꯃꯁꯛ ꯈꯪꯉꯤ, CRPFꯀꯤ ꯌꯨꯅꯤꯐꯣꯔꯝ ꯀꯩꯅꯣ ꯃꯁꯛ ꯈꯪꯉꯤ, ꯄꯨꯂꯤꯁꯀꯤ ꯌꯨꯅꯤꯐꯣꯔꯝ ꯀꯩꯅꯣ, ꯑꯁꯥꯝ ꯄꯨꯂꯤꯁꯀꯤ ꯌꯨꯅꯤꯐꯣꯔꯝ ꯀꯩꯅꯣ ꯂꯣꯏꯅ ꯃꯁꯛ ꯈꯪꯉꯦ꯫ ꯑꯩꯈꯣꯏ ꯑꯗꯨꯝꯕ ꯅꯣꯏꯒꯨꯝꯕ ꯆꯥꯎꯈꯠꯇꯕ ꯖꯪꯒꯜ ꯖꯔꯥꯡꯗ ꯀꯩꯅꯣ ꯈꯔ, ꯅꯥꯄꯤ ꯈꯔ ꯍꯦꯛꯑꯒ ꯇꯩꯊꯣꯛꯄ ꯃꯤꯗꯣ ꯃꯥꯜꯂꯨꯔꯕꯣ? ꯆꯥꯎꯈꯠꯇꯕ ꯁꯛꯊꯨꯖꯥ꯫ ꯇꯧꯔꯛꯀꯅꯨꯕ ꯑꯗꯨꯗꯤ꯫ ꯃꯌꯥꯝ ꯌꯥꯝ ꯄꯦꯟꯗꯦ, ꯑꯗꯨꯗꯨꯅ ꯌꯥꯝꯁꯨ ꯉꯥꯡꯈ꯭ꯔꯦ, ꯆꯤꯟꯁꯨ ꯌꯥꯝ ꯊꯤꯈ꯭ꯔꯦ꯫ ꯃꯌꯥꯝ ꯋꯥꯔꯧꯕꯤꯕ ꯌꯥꯗꯦ꯫ ꯃꯇꯨꯡꯗꯁꯨ ꯑꯩꯅ ꯑꯗꯨꯝ ꯅꯨꯡꯉꯥꯏꯇꯗꯅ ꯉꯔꯥꯡꯁꯦ ꯍꯦꯛ ꯎꯕꯒ, ꯚꯤꯗꯤꯑꯣꯁꯦ ꯍꯦꯛ ꯎꯕꯒ ꯁꯥꯎꯅꯤꯡꯕ ꯄꯣꯛꯂꯛꯏꯕ, ꯊꯃꯣꯏꯗꯩ ꯁꯥꯎꯅꯤꯡꯕ ꯄꯣꯛꯂꯛꯏꯕ꯫ ꯁꯨꯛ ꯌꯥꯝ ꯆꯥꯎꯈꯠꯇꯕ ꯃꯤꯁꯤꯡꯁꯦ, ꯁꯨꯛ ꯌꯥꯝ ꯆꯥꯎꯈꯠꯇꯕ, ꯀꯤꯗ꯭ꯔꯣ ꯈꯪꯗꯦꯅꯦ ꯍꯧꯖꯤꯛꯐꯥꯎ ꯂꯩꯔꯤꯁꯦ꯫ ꯅꯣꯏꯅꯒ ꯂꯝꯀꯥ ꯂꯝꯀꯥꯒ ꯍꯥꯏꯗꯣ, ꯂꯝꯀꯥ ꯍꯥꯏꯕ ꯃꯐꯝꯗꯣ ꯀꯔꯤꯅꯣ? ꯍꯥ? ꯂꯝꯀꯥ ꯍꯥꯏꯕ ꯃꯐꯝꯗꯣ ꯀꯔꯤꯅꯣ? ꯏꯁꯥꯒꯤ, ꯑꯩꯈꯣꯏꯒꯤ ꯌꯨꯝꯁꯤꯗ ꯂꯩꯔꯒ ꯅꯣꯏꯅ ꯑꯆꯥꯎꯔꯝ ꯀꯥꯏꯗꯨꯅꯦ ꯑꯩꯅ ꯉꯛꯏꯁꯦ꯫ ꯃꯌꯥꯝ ꯂꯣꯏꯁꯤꯜꯂꯒꯦ꯫